ꯁꯣꯝꯗꯅ ꯈꯥꯕ ꯂꯥꯡꯂꯦꯟꯒꯤ ꯀꯣꯜ ꯂꯥꯛꯄ ꯉꯥꯏꯕꯗ ꯃꯁꯥꯗ ꯂꯩꯐꯝ ꯆꯥꯐꯝ ꯈꯪꯂꯝꯗꯦ꯫ ꯈꯥꯕꯅ ꯍꯧꯖꯤꯛꯐꯥꯎ ꯀꯣꯜꯒ ꯇꯧꯔꯛꯇꯕ ꯃꯁꯤ ꯅꯨꯄꯤꯁꯦ ꯉꯁꯥꯏ ꯃꯁꯤ ꯊꯣꯛꯇꯅꯕ ꯃꯥꯒꯤ ꯅꯝꯕꯔꯗꯣ ꯄꯤꯔꯝꯃꯣ ꯍꯥꯏꯖꯕꯅꯦ, ꯃꯗꯨꯁꯨ ꯃꯥꯅ ꯇꯧꯔꯛꯇꯣꯏꯅꯤꯅ ꯁꯤꯈꯥꯡ ꯈꯥꯡꯗꯅ ꯍꯦꯛ ꯌꯥꯗꯦꯕ꯫ ꯐꯩ ꯍꯌꯦꯡꯗꯤ ꯃꯥ ꯅꯩꯒꯦꯕ꯫ ꯑꯁꯨꯝꯅ ꯃꯆꯤꯟꯗ ꯁꯣꯟꯖꯩ꯫ ꯁꯣꯝꯗꯅ ꯂꯥꯡꯂꯦꯟ ꯃꯥꯒꯤ ꯐꯣꯟ ꯑꯗꯨ ꯃꯊꯥꯗ ꯀꯣꯜꯂꯒ ꯂꯥꯡꯂꯦꯟꯅ ꯑꯩꯕꯨ ꯀꯣꯜ ꯇꯧꯁꯤꯔꯥ, ꯃꯥꯕꯨ ꯇꯨꯝꯂꯝꯂꯗ꯭ꯔꯥ ꯅꯠꯇ꯭ꯔꯒ ꯇꯨꯝꯂꯝꯈꯤꯔꯣꯏꯗ꯭ꯔꯥ ꯑꯁꯤ ꯈꯟꯗꯨꯅ ꯂꯥꯡꯂꯦꯟ ꯄꯨꯡ ꯑꯗꯨ ꯌꯦꯡꯕꯗ ꯄꯨꯡ 1:30 ꯍꯦꯜꯂꯝꯂꯦ꯫ ꯂꯥꯡꯂꯦꯟꯅ ꯑꯁ ꯃꯥꯁꯨ ꯀꯣꯛ ꯇꯧꯔꯛꯄ ꯌꯥꯕꯅꯦꯕ, ꯍꯌꯦꯡꯗꯤ ꯈꯪꯅꯤ ꯃꯀꯣꯛ ꯊꯨꯒꯥꯏꯒꯦ꯫ ꯑꯁꯨꯝꯅ ꯃꯆꯤꯟꯗ ꯁꯣꯟꯖꯩ꯫ ꯑꯗꯨꯒ ꯑꯃꯨꯛꯁꯨ ꯂꯥꯡꯂꯦꯟꯅ ꯑꯩꯒꯤ ꯅꯝꯕꯔꯗꯣ ꯃꯉꯣꯟꯗ ꯌꯥꯎꯔꯝꯂꯣꯏꯅꯦ, ꯑꯗꯨꯗꯤ ꯑꯩ ꯍꯦꯛꯇ ꯇꯧꯔꯒꯦ ꯑꯁꯤ ꯍꯥꯏꯗꯨꯅ ꯉꯁꯥꯏ ꯈꯥꯕꯗꯒꯤ ꯂꯧꯔꯛꯄ ꯅꯝꯕꯔ ꯑꯗꯨꯗ ꯀꯣꯜ ꯇꯧꯁꯤꯜꯂꯛꯏ꯫ ꯈꯥꯕꯁꯨ ꯐꯣꯟ ꯂꯥꯛꯄꯗꯨꯗ ꯅꯪꯍꯧꯔꯦ ꯍꯥꯏꯕꯒꯤ ꯃꯇꯥꯒꯨꯝ ꯐꯠ ꯔꯤꯁꯤꯞ ꯇꯧꯔꯛꯏ꯫ ꯑꯗꯨꯒ ꯈꯥꯕꯅ ꯍꯥꯏꯔꯛꯏ, ꯍꯜꯂꯣ ꯂꯥꯡꯂꯦꯟ, ꯑꯁꯨꯝꯅ ꯀꯧꯔꯛꯏ꯫ ꯂꯥꯡꯂꯦꯟꯅ ꯑꯁ ꯅꯪꯗꯤ ꯍꯧꯖꯤꯛꯐꯥꯎ ꯇꯨꯝꯗ꯭ꯔꯤꯕ ꯑꯁꯨꯝꯅ ꯍꯪꯂꯛꯏ꯫ ꯈꯥꯕꯅ ꯇꯨꯝꯗ꯭ꯔꯤꯌꯦ, ꯅꯪꯒꯤ ꯐꯣꯟ ꯂꯥꯛꯄ ꯉꯥꯏꯔꯝꯂꯤꯅꯦ꯫ ꯂꯥꯡꯂꯦꯟꯅ ꯑꯣ ꯑꯗꯣ ꯑꯩ ꯇꯨꯝꯂꯒꯦ ꯑꯁꯤ ꯍꯥꯏꯔꯛꯏ꯫ ꯈꯥꯕꯅ ꯀꯩ ꯀꯣꯜ ꯇꯧꯔꯛꯄꯗ ꯉꯥꯏꯔꯤ ꯊꯝꯂꯒꯦ ꯍꯥꯏꯔꯛꯂꯤꯁꯤꯕꯣ, ꯀꯩꯅꯣ ꯉꯥꯏꯍꯥꯛ ꯋꯥꯔꯤ ꯁꯥꯈꯤꯁꯤꯗꯅ꯫ ꯂꯥꯡꯂꯦꯟ ꯈꯥꯕꯒ ꯋꯥꯔꯤ ꯁꯥꯟꯅꯅꯤꯡꯉꯤ, ꯑꯗꯨꯕꯨ ꯏꯀꯥꯏ ꯅꯨꯡꯁꯤ ꯌꯥꯅꯅ ꯑꯩ ꯊꯝꯂꯒꯦ ꯑꯁꯤ ꯍꯥꯏꯔꯝꯂꯒ ꯂꯥꯡꯂꯦꯟ ꯐꯣꯟ ꯑꯗꯨ ꯐꯠ ꯀꯛꯈꯤ꯫ ꯈꯥꯕꯅ ꯊꯝꯈ꯭ꯔꯦꯅꯦ ꯑꯁꯨꯝꯅ ꯃꯆꯤꯟꯗ ꯄꯦꯔꯨꯝ ꯄꯦꯔꯨꯝ ꯇꯧꯗꯨꯅ ꯃꯥꯒꯤ ꯐꯣꯟ ꯑꯗꯨꯗ ꯌꯦꯡꯗꯨꯅ ꯂꯩꯔꯤ꯫ ꯁꯣꯝꯗꯅ ꯂꯥꯡꯂꯦꯟ ꯇꯧꯐꯝ ꯈꯪꯗꯅ ꯐꯣꯟ ꯑꯗꯨ ꯊꯝꯕꯅꯤ꯫ ꯑꯗꯨꯕꯨ ꯂꯥꯡꯂꯦꯟ ꯇꯨꯝꯊꯕ ꯌꯥꯗ꯭ꯔꯦ꯫ ꯂꯥꯡꯂꯦꯟ ꯑꯃꯨꯛ ꯍꯟꯅ ꯈꯥꯕꯗ ꯐꯣꯟ ꯇꯧꯁꯤꯜꯂꯛꯏ꯫ ꯈꯥꯕꯁꯨ ꯐꯣꯟ ꯑꯗꯨ ꯐꯠ ꯄꯥꯏꯔꯛꯏ꯫ ꯈꯥꯕꯅ ꯍꯜꯂꯣ, ꯀꯩꯒꯤꯅꯣ ꯐꯣꯟ ꯀꯛꯏꯗꯣ ꯂꯥꯡꯂꯦꯟ, ꯋꯥ ꯂꯣꯏꯕꯒ ꯅꯪꯗꯦꯅꯦ꯫ ꯂꯥꯡꯂꯦꯟꯅ ꯑꯩ ꯇꯨꯝꯅꯤꯡꯕꯩꯅꯦ ꯇꯨꯝꯂꯁꯦ ꯑꯁꯨꯝꯅ ꯍꯥꯏꯔꯛꯏ꯫ ꯈꯥꯕꯁꯨ ꯍꯣꯏ ꯇꯨꯝꯖꯔꯣ ꯑꯁꯨꯝꯅ ꯋꯥꯈꯜ ꯅꯨꯡꯉꯥꯏꯇꯅ ꯍꯥꯏꯔꯛꯏ꯫ ꯂꯥꯡꯂꯦꯟꯅ ꯍꯣꯏ ꯍꯌꯦꯡ ꯐꯖꯅ ꯁꯥꯟꯅꯔꯁꯤꯀꯣ, ꯑꯗꯣ ꯒꯨꯗ ꯅꯥꯏꯠ ꯍꯥꯏꯔꯛꯄꯗꯤ ꯌꯥꯕꯅꯤꯗꯅ ꯑꯁꯨꯝꯅ ꯈꯥꯕꯗ ꯍꯥꯏꯔꯛꯏ꯫ ꯈꯥꯕꯅ ꯒꯨꯗ ꯅꯥꯏꯠ꯫ ꯂꯥꯡꯂꯦꯟꯅ ꯐꯔꯦ ꯅꯪꯁꯨ ꯇꯨꯝꯊꯣꯛꯂꯣ, ꯊꯦꯡꯂꯕꯅꯦ, ꯒꯨꯗ ꯅꯥꯏꯠ, ꯑꯗꯣ ꯐꯣꯟꯁꯦ ꯑꯗꯨꯝ ꯄꯥꯏꯌꯨꯀꯣ ꯑꯁꯨꯝꯅ ꯂꯥꯡꯂꯦꯟꯅ ꯍꯥꯏꯔꯛꯏ꯫ ꯈꯥꯕꯁꯨ ꯍꯣꯏ ꯄꯥꯏꯒꯦ ꯑꯁꯨꯝꯅ ꯈꯨꯝꯃꯤ꯫ ꯂꯥꯡꯂꯦꯟ ꯋꯥ ꯉꯥꯡꯗ꯭ꯔꯁꯨ ꯃꯥꯒꯤ ꯐꯣꯟꯒꯤ ꯗꯤꯁꯄ꯭ꯂꯦꯗꯨꯗ ꯌꯦꯡꯗꯨꯅ ꯂꯩꯔꯤ꯫ ꯈꯥꯕꯁꯨ ꯃꯥꯒꯤ ꯃꯅꯥꯛꯇ ꯊꯝꯗꯨꯅ ꯅꯨꯡꯁꯤꯅ ꯌꯦꯡꯖꯔꯤ꯫ ꯂꯥꯡꯂꯦꯟ ꯉꯥꯏꯍꯥꯛ ꯂꯩꯔꯒ ꯑꯗꯨꯃꯛ ꯇꯨꯝꯊꯈꯤ꯫ ꯈꯥꯕꯗꯤ ꯇꯨꯝꯕ ꯌꯥꯗ꯭ꯔꯗꯨꯅ ꯑꯗꯨꯃꯛ ꯂꯩꯔꯤ꯫ ꯑꯁꯨꯝꯅ ꯈꯥꯕ ꯃꯤꯀꯞ ꯑꯃ ꯐꯥꯎꯕ ꯇꯨꯝꯊꯈꯤꯗꯅ ꯑꯗꯨꯝ ꯅꯣꯡꯉꯥꯟꯈꯤ꯫ ꯉꯁꯤꯁꯨ ꯊꯣꯏ ꯉꯟꯇꯥ ꯍꯧꯒꯠꯂꯗꯨꯅ ꯏꯔꯨ ꯐꯖꯅ ꯂꯨꯊꯣꯛꯂꯕ ꯃꯇꯨꯡ ꯁꯨꯔꯖꯗꯦꯕꯕꯨ ꯈꯨꯔꯨꯝꯖꯔꯝꯃꯤ꯫ ꯑꯗꯨꯒ ꯕ꯭ꯔꯦꯛꯐꯥꯁꯠ ꯁꯦꯝꯂꯝꯃꯤ꯫ ꯄꯥꯔꯤ ꯑꯃꯗꯤ ꯁꯅꯥꯔꯩ ꯃꯆꯥꯒꯤ ꯑꯍꯣꯡꯕ ꯀꯌꯥ ꯂꯥꯛꯄꯗꯨꯗ ꯌꯥꯝ ꯍꯔꯥꯎꯖꯔꯝꯃꯤ꯫ ꯄꯥꯔꯤꯒ ꯁꯅꯥꯔꯩꯒ ꯋꯥꯔꯤ ꯁꯥꯟꯅꯗꯨꯅ ꯃꯌꯥꯏ ꯀꯥꯗꯨꯗ ꯐꯝꯗꯨꯅ ꯂꯩꯔꯤꯉꯩ ꯂꯩꯔꯥꯡ ꯃꯨꯔꯨꯝ ꯃꯆꯤꯟꯗ ꯁꯣꯜꯂꯒ ꯃꯌꯥꯏ ꯀꯥꯗ ꯆꯪꯂꯛꯏ꯫ ꯁꯅꯥꯔꯩꯅ ꯇꯥ ꯂꯩꯔꯥꯡ, ꯉꯁꯤꯅ ꯑꯃꯨꯛ ꯀꯩꯗꯧꯔꯒꯦ ꯃꯨꯔꯨꯝ ꯁꯣꯟꯗꯅ ꯆꯪꯂꯛꯏꯁꯤꯅ ꯑꯁꯨꯝꯅ ꯍꯪꯂꯛꯏ꯫ ꯂꯩꯔꯥꯡꯅ ꯍꯣ ꯉꯥꯎꯔꯦ, ꯅꯆꯥꯅꯨꯄꯤꯗꯨꯕꯨ ꯃꯤ ꯃꯇꯦꯡ ꯄꯥꯡꯒꯦꯅ ꯆꯪꯂꯨꯕ꯭ꯔꯕꯨ ꯊꯥꯡꯒ ꯄꯥꯏꯔꯗꯅ ꯑꯃꯨꯛ ꯍꯟꯅ ꯆꯪꯂꯛꯀꯅꯨ, ꯆꯪꯂꯛꯄ ꯌꯥꯔꯣꯏꯅ ꯃꯥꯅ ꯑꯗꯨꯝ ꯆꯪꯒꯅꯤ, ꯍꯦꯛ ꯆꯪꯂꯛꯄꯗ ꯅꯪ ꯍꯥꯠꯀꯅꯤ ꯀꯥꯏꯅ ꯍꯥꯏꯔꯛꯂꯤꯅꯤꯅꯦ꯫ ꯅꯈꯣꯏꯁꯨ ꯈꯔ ꯈꯜꯂꯨꯅꯦ, ꯅꯆꯥꯁꯦ ꯑꯍꯩꯕ ꯗꯥꯛꯇꯔ ꯃꯥꯏꯕꯔꯥ ꯑꯃ ꯇꯥꯟꯅꯍꯧꯗ꯭ꯔꯗꯤ ꯌꯥꯔꯣꯏ ꯍꯥꯏꯁꯦ ꯑꯁꯨꯝꯅ ꯃꯈꯨꯠ ꯃꯁꯥ ꯊꯤꯟꯗꯨꯅ ꯄꯥꯔꯤ ꯑꯃꯗꯤ ꯁꯅꯥꯔꯩꯗ ꯍꯥꯏꯔꯛꯏ꯫ ꯊꯣꯏꯅ ꯀꯩꯕ ꯇꯥ ꯂꯩꯔꯥꯡ ꯍꯧꯖꯤꯛꯀꯤꯗꯣ, ꯑꯩꯕꯨ ꯑꯍꯩꯕ ꯃꯥꯏꯕ ꯅꯠꯇ꯭ꯔꯒ ꯗꯥꯛꯇꯔ ꯑꯃ ꯇꯥꯟꯅꯗ꯭ꯔꯗꯤ ꯌꯥꯔꯣꯏ ꯍꯥꯏꯕ ꯑꯁꯨꯝꯅ ꯊꯣꯏ ꯂꯩꯔꯥꯡꯒꯤ ꯃꯇꯨꯡꯗꯒꯤ ꯍꯥꯏꯔꯛꯏ꯫ ꯂꯩꯔꯥꯡꯅ ꯍꯣꯏ ꯃꯥ ꯑꯁꯨꯝꯅ ꯂꯩꯔꯥꯡ ꯂꯥꯎꯗꯨꯅ ꯁꯅꯥꯔꯩꯒꯤ ꯃꯅꯥꯛꯇ ꯆꯦꯟꯁꯤꯟꯗꯨꯅ ꯐꯝꯊꯈꯤ꯫ ꯊꯣꯏ ꯃꯌꯥꯝꯅ ꯆꯥꯅꯕ ꯕ꯭ꯔꯦꯛꯐꯥꯁꯠ ꯁꯦꯝꯗꯨꯅ ꯄꯨꯔꯛꯂꯝꯃꯤ꯫ ꯊꯣꯏ ꯆꯥꯁꯤꯡ ꯑꯗꯨ ꯄꯥꯔꯤ ꯑꯃꯗꯤ ꯁꯅꯥꯔꯩꯗ ꯍꯥꯟꯅ ꯄꯤ꯫ ꯑꯃꯃꯝ ꯄꯤꯔꯝꯂꯒ ꯂꯩꯔꯥꯡꯒꯤ ꯃꯅꯥꯛꯇ ꯂꯥꯛꯏ꯫ ꯊꯣꯏ ꯆꯥ 2 ꯄꯥꯏꯗꯨꯅ ꯆꯪꯂꯛꯏ꯫ ꯑꯗꯨꯒ ꯊꯣꯏ ꯂꯩꯔꯥꯡꯒꯤ ꯃꯅꯥꯛꯇ ꯐꯝꯊꯔꯛꯏ꯫ ꯑꯗꯨꯒ ꯍꯥꯏꯔꯛꯏ꯫ ꯊꯣꯏꯅ ꯐꯩ ꯇꯥ ꯂꯩꯔꯥꯡ, ꯅꯪ ꯑꯩꯕꯨ ꯉꯥꯎꯋꯦ ꯍꯥꯏꯗꯥꯏꯅꯦ, ꯍꯣꯔꯦꯟ ꯑꯩꯅ ꯑꯣꯛꯅꯔꯛꯄ ꯍꯦꯜꯂꯣꯏꯗꯣ ꯀꯧꯗꯣꯏꯅꯤ, ꯑꯗꯨꯒ ꯇꯥ ꯂꯩꯔꯥꯡ ꯅꯨꯡꯉꯥꯏꯅꯦꯕ ꯁꯣꯔ ꯆꯠꯂꯒ ꯍꯥꯠꯍꯟꯗꯣꯏꯅꯦ ꯑꯁꯨꯝꯅ ꯊꯣꯏ ꯁꯥꯎꯖꯤꯟꯅꯗꯨꯅ ꯂꯩꯔꯥꯡꯗ ꯍꯥꯏꯔꯛꯏ꯫ ꯂꯩꯔꯥꯡꯅ ꯑꯩ ꯂꯥꯟꯖꯔꯦ ꯊꯣꯏ, ꯑꯩꯕꯨ ꯑꯝꯇ ꯍꯥꯠꯍꯟꯒꯅꯣꯕ, ꯑꯩ ꯁꯤꯕꯒ ꯉꯝꯈꯤꯔꯣꯏꯕ, ꯍꯥꯠꯍꯟꯒꯅꯨꯀꯣ ꯑꯁꯨꯝꯅ ꯂꯩꯔꯥꯡꯅ ꯊꯣꯏꯒꯤ ꯃꯆꯥꯗ ꯅꯣꯝꯗꯨꯅ ꯍꯥꯏꯔꯛꯏ꯫ ꯊꯣꯏꯅ ꯈꯪꯗꯦ, ꯑꯩ ꯍꯣꯔꯦꯟ ꯑꯔꯣꯏꯕ ꯑꯣꯏꯍꯟꯗꯣꯏꯅꯤꯀꯣ ꯇꯥ ꯂꯩꯔꯥꯡꯁꯦ, ꯑꯩꯅ ꯂꯣꯟꯕ ꯆꯥꯁꯦ ꯑꯝꯇ ꯊꯛꯑꯣ ꯁꯤ ꯍꯥꯏꯅ ꯆꯥ ꯑꯗꯨ ꯂꯩꯔꯥꯡꯗ ꯄꯤꯔꯛꯂꯝꯃꯤ꯫
Leirang cha adu laude thoida kina tingak yengduna adumak lei. Thoi mamit ani khara lauthoraklaga ta leirang ai sauraklage. Hanagi to adum horora. Nasaktuga kirini kaina yam pakte ko. Chase sasa thao. Asi aiduna leirangi manakta insilai. Leirang thoida kina yengduna makut ado thak nipa makai thoidagi pirakliba cha adu lawe. Thoi leirang da mamit khara paini yengamlaga ta leirang asidi aroiba oidenina nangna pamjaba yensanga loi thonglaga chahoro ko. Ai chalage. Ai heloi ko ba chalibani ko. Asumna noktuna asi hairamlaga mayai kadagi thoke. Thoi hek thoke baga leirang na pari amati sanare di yenglaga hairai. Uridana hojik na chanupina hairamliba nganglamliba mayam singda ai hora sibra changba khangde mi. Aduna ayam tuna amai ba ma kaurada yaroi ko. Noini su tanahau ko ai chale. Asumna hairamlaga hatu mayai kadagi thoke. Pari amati sanare leirangi matauda yenglaga noktana lehawe. Thoi Rosie Langlen Monica School yorakladana makoi mari puna school ki ground aduda famlingai. Tomthin mathanta school da changai. Classroom da tomthin hek change tobaga Monica na tomthin bu korai. Monica na tomthin sida lao noina taw singdo yorhodribane akhoi gi wari sanaraga ngaiminase sida lao asumna korai. Tomthin su mathanta class da leibudo tandana Monica khoi gi manakta changlai. Tomthin na as aidiba amasisu leiramine. Asumna machinda sonsondana Monica khoi gi manakta changlai. Tomthin na hairibadu kana sunate Rosie dani. Madi ngarang hairaklibudu Rosie ni khandana ikairibane. Rosie na as aidiba ko kaigi kaurinumi. Si hairaka Rosie na Monica da khuning na thile. Monica na kaino wari sanasina sumkaubane. Tomthina nangbu lona yengsabado ngasidi mangda lari kansida yengba ngambra yengdoni khanglaba. Asumna Monica na Rosie da michi khaselaga hairae. Rosie na as aidiba yam haina de noiside laanu haikrome. Asumna Rosie na Monica da dumina chirol tawrae. Tomthin yorakadana khara chatholaga phame. Monica na tomthin ngan boiga punbese nungaibra. Asumna anglae. Tomthina nungai moidi yamna supai aigi school life da thengnarakpa imanabasing ataiga amada manade asi haina kumlae. Tomthin ga Monica ga tani ori sanaribadu Thoi Rosie amadi Langlen Tomthin ga wari sanade ikaibrasu khangde. Rosie mamai adu nonthatana lairik na mamai da khumjindana lairik paba saduna laikre. Tomthin su wari sanajai haibatani Rosie bu lona adumak yengle. Somdana thoina nganbabu lakpra haina gate aduda chepthadana yengzari Langlen su adumangai khaba lakpra haiduna masu gate adumda huranana yengle. Rosie ikairadana Tomthin da wari sanajaba ngamdrasu Monica ga Tomthin ga sanaribu wari sing adu tari. Rosie Tomthin ke chamjaraba wangang sing adu tadana mathanda momonok chare. Wakhal lakpada Rosie na as kaino aina tawrisibo asumna mathanta amuk sanjarai. Asumna lairingai khaba sanatoy amadi nganbusu school manungda changokpada ore. Monica na makoi su puna kausinduna makoi puna faminare. Khaba Langlen da wari sajaba ngamsadabadu Langlen mamai nonthatuna famlibadu yengdana laijari. Thoina danganba aiga hojik thabamda chapminose asumna nganbada hairae. Monica amadi Langlen thoida fadyenglai aduga anido chap manana ha hojikida dangan baiba asumna anglai. Thoi haifeti ikaiba fawi adubu ikai khangdagi thoina adubu kaidoge noisu kauzayadra asumna haijilai. Langlen phagi oina aisu amuktabu kaugene si hairaga makholgado khara semdoklaga Langlen na khabado onjilaga da khaba kai mathel charake asumna anglai. Khabana Sogri dong bachare nungsibe asumna khumjelae. Monica na ayaya pakti noise yam over chatmaleme asumna nokladana hairae. Langlen kaugai kaudoluraga ikairadana tumina mamai adu nontharaga laike. Sanatoina is phangsadaba kaise yam pakte kaina haibanine asumna Monica da yinglaga hairae. Monica na
ꯀꯩꯕ ꯍꯧꯖꯤꯛꯀꯤꯗꯣ ꯅꯁꯛꯇꯨꯒ ꯐꯪꯖꯗꯕ ꯀꯥꯏꯅ ꯑꯣꯗꯤꯑꯣ ꯇꯥꯔꯥ ꯁꯝꯅꯗꯕ ꯁꯤ ꯍꯥꯏꯔꯒ ꯃꯣꯅꯤꯀꯥ ꯁꯅꯥꯇꯣꯏꯒꯤ ꯃꯅꯥꯛꯇ ꯆꯪꯁꯤꯟꯗꯨꯅ ꯐꯠ ꯐꯝꯊꯔꯛꯏ ꯑꯗꯨꯒ ꯃꯣꯅꯤꯀꯥꯅ ꯍꯣ ꯇꯥ ꯄꯤꯛꯇ꯭ꯔꯣ ꯆꯥꯛ ꯆꯥꯕꯤꯔꯛꯂꯕꯣ ꯑꯁꯨꯝꯅ ꯃꯈꯣꯜꯒ ꯅꯧꯊꯔꯒ ꯅꯣꯛꯃꯤ ꯇꯧꯔꯒ ꯁꯅꯥꯇꯣꯏꯗ ꯀꯧꯔꯛꯏ ꯁꯅꯥꯇꯣꯏꯅ ꯍꯣ ꯁꯥꯃꯨ ꯃꯥꯟꯕꯤ ꯏꯕꯦꯝꯃ ꯆꯥꯛꯄꯨ ꯀꯅꯥ ꯆꯥꯅꯒꯦ ꯑꯁꯨꯝꯅ ꯌꯥꯝ ꯎꯁꯤꯠꯇꯅ ꯀꯨꯝꯂꯛꯏ ꯊꯣꯏꯅ ꯑꯁ ꯌꯥꯔꯦ ꯅꯣꯏꯒꯤ ꯔꯣꯃꯥꯟꯁꯤꯗꯤ ꯌꯥꯝ ꯍꯦꯟꯖꯤꯜꯂꯛꯑꯦ ꯁꯤ ꯍꯥꯏꯔꯝꯂꯒ ꯊꯣꯏ ꯑꯃꯨꯛ ꯉꯥꯟꯕꯗꯣ ꯑꯣꯟꯁꯤꯟꯗꯨꯅ ꯉꯥꯟꯕ ꯑꯩꯅ ꯍꯥꯏꯕꯗꯣ ꯀꯃꯥꯏꯅ ꯇꯧꯁꯤ ꯍꯥꯏꯅꯣ ꯑꯩꯗꯤ ꯆꯠꯇꯕ ꯌꯥꯔꯣꯏ ꯉꯥꯟꯕꯅ ꯍꯣꯔꯦꯟ ꯁ꯭ꯀꯨꯜ ꯁꯨꯇꯤ ꯊꯥꯔꯒ ꯆꯠꯄ ꯌꯥꯔꯣꯏꯗ꯭ꯔꯣ ꯑꯁꯤ ꯍꯥꯏꯅ ꯊꯣꯏꯗ ꯍꯪꯂꯛꯏ ꯊꯣꯏ ꯃꯆꯤꯟꯒꯗꯨ ꯁꯨꯛꯇꯣꯛꯂꯒ ꯑꯁ ꯌꯥꯔꯣꯏꯕ ꯉꯥꯟꯕ ꯍꯧꯖꯤꯛ ꯉꯥꯏꯍꯥꯛꯇꯪ ꯐꯠ ꯆꯠꯂꯨꯔꯁꯦ ꯀꯩꯁꯨ ꯀꯨꯏꯔꯣꯏꯕ ꯂꯥꯛꯑꯣ ꯑꯁꯤ ꯍꯥꯏꯗꯨꯅ ꯉꯥꯟꯕꯕꯨ ꯆꯤꯡꯂꯛꯏ ꯉꯥꯟꯕꯅ ꯑꯗꯣ ꯀꯥꯏꯗꯅꯣ ꯋꯥꯗꯣ ꯂꯣꯏꯕ ꯅꯪꯗ꯭ꯔꯤꯉꯩ ꯈꯥꯕꯅ ꯐꯠ ꯈꯨꯝꯂꯛꯏ ꯈꯥꯕꯅ ꯚꯥꯏ ꯆꯠꯂꯨꯔ ꯀꯩꯗꯧꯒꯦ ꯅꯣꯏꯒꯤꯗꯤ ꯉꯔꯥꯡꯗ ꯄꯨꯛꯆꯦꯜ ꯈꯪꯅꯈꯤꯕꯗ ꯉꯥꯏꯔꯦ ꯍꯥꯏꯔꯛꯂꯤꯁꯤ ꯐꯔꯕꯅꯦ ꯑꯩꯈꯣꯏꯒꯤꯗꯤ ꯍꯥꯏꯕꯤꯔꯛꯄꯗꯤ ꯂꯥꯏꯔꯗꯅ ꯂꯣꯟꯊꯣꯛꯇꯕꯤ ꯑꯃ ꯀꯣꯏꯔꯨꯔꯦ ꯑꯗꯨꯅ ꯇꯨꯃꯤꯟ ꯂꯩꯈ꯭ꯔꯦ ꯌꯦꯡꯕ ꯐꯥꯎ ꯌꯦꯡꯕꯤꯔꯛꯇ꯭ꯔꯤ ꯑꯁꯨꯝꯅ ꯈꯥꯕꯅ ꯂꯥꯡꯂꯦꯟꯗ ꯍꯥꯏꯔꯞ ꯌꯦꯡꯂꯒ ꯍꯥꯏꯔꯛꯏ ꯂꯥꯡꯂꯦꯟ ꯈꯥꯕꯒꯤ ꯋꯥꯍꯩꯗꯨꯗ ꯏ ꯀꯥꯔꯛꯏ ꯁꯥꯎꯅꯤꯡꯂꯗꯨꯅ ꯂꯥꯡꯂꯦꯟ ꯏꯁ ꯀꯔꯤ ꯑꯩꯁꯨ ꯅꯪꯒ ꯀꯣꯏꯕ ꯆꯠꯄꯗꯣ ꯄꯥꯝꯂꯤꯅꯦ ꯈꯪꯂꯕ ꯑꯩꯅ ꯏꯀꯥꯏꯗꯅ ꯍꯥꯏꯗꯕꯁꯤꯗ ꯂꯣꯟꯊꯣꯛꯇꯕꯤ ꯀꯥꯏꯅ ꯌꯦꯡꯕ ꯐꯥꯎ ꯌꯦꯡꯕꯤꯔꯛꯇꯦ ꯀꯥꯏꯅ ꯉꯁꯥꯏꯗꯒꯤ ꯑꯩꯅ ꯇꯨꯃꯤꯟꯅ ꯌꯦꯡꯂꯤꯁꯦ ꯅꯪ ꯎꯗ꯭ꯔꯣ ꯍꯥ ꯑꯁꯤ ꯍꯥꯏꯗꯨꯅ ꯀꯟꯅ ꯃꯔꯥꯏꯕꯛꯇ ꯏꯜꯂꯛꯏ ꯂꯥꯡꯂꯦꯟ ꯋꯥꯈꯜ ꯇꯥꯔꯛꯄꯗ ꯃꯌꯥꯝꯗꯣ ꯂꯣꯏ ꯌꯦꯡꯗꯨꯅ ꯂꯩꯔꯝꯃꯤ ꯂꯥꯡꯂꯦꯟ ꯍꯥꯏꯒꯦ ꯍꯥꯏꯗꯣꯛꯂꯨꯔꯒ ꯏꯀꯥꯏꯔꯗꯨꯅ ꯃꯃꯥꯏ ꯑꯗꯨ ꯈꯨꯝꯂꯒ ꯀ꯭ꯂꯥꯁꯔꯨꯝꯗ ꯆꯦꯟꯁꯤꯟꯈꯤ ꯈꯥꯕ ꯂꯥꯡꯂꯦꯟꯅ ꯆꯦꯟꯈꯤꯕꯗꯨ ꯌꯦꯡꯂꯒ ꯅꯣꯛꯍꯧꯏ ꯊꯣꯏꯅ ꯍꯩꯃꯟꯕꯗꯒꯤ ꯉꯥꯟꯕꯁꯨ ꯌꯥꯔꯗꯨꯅ ꯊꯣꯏꯒ ꯄꯨꯟꯅ ꯉꯥꯟꯕꯒ ꯆꯠꯈ꯭ꯔꯦ ꯃꯌꯥꯝꯗꯨ ꯀ꯭ꯂꯥꯁꯇ ꯆꯪꯅꯔꯛꯏ ꯑꯗꯨꯕꯨ ꯂꯥꯡꯂꯦꯟꯗꯤ ꯃꯃꯥꯏꯗ ꯅꯣꯟꯊꯗꯨꯅ ꯇꯨꯝꯂꯒ ꯂꯩꯔꯝꯃꯤ ꯈꯥꯕ ꯅꯣꯛꯃꯤ ꯂꯥꯡꯂꯦꯟꯗ ꯌꯦꯡꯗꯨꯅ ꯃꯥꯁꯨ ꯆꯪꯂꯛꯇꯨꯅ ꯐꯝꯊꯔꯛꯏ ꯁꯣꯝꯗꯅ ꯉꯥꯟꯕ ꯃꯈꯣꯏ ꯑꯅꯤ ꯆꯠꯂꯤꯕꯗꯨ ꯀꯥꯏꯗꯅꯣ ꯍꯥꯏꯕ ꯈꯪꯗꯦ ꯍꯪꯁꯨ ꯍꯪꯂꯨꯗ꯭ꯔꯦ ꯊꯣꯏꯅ ꯂꯝꯕꯤꯗꯣ ꯇꯥꯛꯇꯨꯅ ꯑꯗꯨꯃꯛ ꯂꯥꯛꯏ ꯊꯣꯏꯅ ꯂꯝꯕꯤ ꯇꯥꯛꯇꯨꯅ ꯑꯁꯨꯝ ꯂꯥꯛꯄꯗ ꯌꯨꯝ ꯑꯃꯒꯤ ꯊꯣꯡꯒꯥꯜ ꯌꯧꯔꯦ ꯃꯈꯣꯏ ꯑꯅꯤ ꯒꯥꯔꯤꯗꯣ ꯈꯥꯝꯃꯤ ꯉꯥꯟꯕꯅ ꯅꯪ ꯆꯪꯂꯨꯔꯣ ꯑꯩ ꯉꯥꯏꯔꯝꯂꯒꯦ ꯑꯗꯣ ꯊꯣꯏ ꯈꯔ ꯊꯨꯅ ꯊꯣꯛꯂꯛꯎꯀꯣ ꯑꯁꯤ ꯍꯥꯏꯔꯛꯏ ꯊꯣꯏꯅ ꯌꯥꯔꯣꯏꯌꯦ ꯉꯥꯟꯕ ꯑꯩꯈꯣꯏ ꯑꯅꯤ ꯄꯨꯟꯅ ꯆꯪꯃꯤꯟꯅꯗꯣꯏꯅꯦ ꯂꯥꯛꯑꯣ ꯑꯁꯨꯝꯅ ꯉꯥꯟꯕ ꯃꯈꯨꯠ ꯄꯥꯏꯗꯨꯅ ꯆꯤꯡꯏ ꯉꯥꯟꯕꯁꯨ ꯍꯣꯏ ꯑꯁꯤ ꯍꯥꯏꯗꯨꯅ ꯊꯣꯏꯒ ꯄꯨꯟꯅ ꯑꯗꯨꯃꯛ ꯆꯪꯂꯛꯏ ꯉꯥꯟꯕꯅ ꯀꯅꯥꯒꯤ ꯌꯨꯝꯅꯣ ꯁꯤꯕꯣ ꯑꯁꯨꯝꯅ ꯊꯣꯏꯗ ꯍꯪꯂꯛꯏ ꯊꯣꯏꯅ ꯑꯩꯈꯣꯏꯒꯤ ꯌꯨꯝꯅꯦ ꯉꯥꯟꯕ ꯆꯪꯂꯛꯑꯣ ꯑꯁꯤ ꯍꯥꯏꯔꯛꯏ ꯉꯥꯟꯕ ꯃꯃꯤꯠ ꯑꯅꯤꯗꯨ ꯂꯥꯎꯊꯣꯔꯛꯂꯒ ꯊꯣꯏꯗ ꯌꯦꯡꯂꯒ ꯍꯥ ꯅꯣꯏꯒꯤ ꯌꯨꯝꯅꯦꯕꯁꯦ ꯁꯤ ꯍꯥꯏꯗꯨꯅ ꯉꯥꯟꯕ ꯌꯨꯝ ꯑꯗꯨꯗ ꯌꯦꯡꯂꯛꯏ ꯌꯨꯝꯗꯣ ꯀꯌꯥꯗꯤ ꯐꯖꯅ ꯆꯪꯈꯣꯟꯅ ꯁꯥꯔꯤꯕꯅꯣ ꯃꯤ ꯑꯃꯅ ꯍꯦꯛꯇ ꯆꯪꯕꯗ ꯍꯪꯒꯣꯏꯕ ꯄꯣꯛꯄ ꯑꯃꯒꯨꯝ ꯑꯊꯧꯕ ꯑꯃꯒꯤ ꯃꯌꯨꯝꯒ ꯀꯔꯤꯁꯨ ꯈꯦꯠꯅꯗꯦ ꯉꯥꯟꯕꯅ ꯊꯣꯏ ꯂꯥꯛꯑꯣ ꯆꯪꯂꯔꯣꯏꯁꯦ ꯑꯩ ꯅꯣꯏꯗ ꯆꯪꯕ ꯉꯝꯂꯣꯏ ꯑꯁꯤ ꯍꯥꯏꯔꯒ ꯉꯥꯟꯕ ꯒꯦꯠ ꯂꯣꯝꯗ ꯊꯣꯛꯈꯤ ꯊꯣꯏ ꯆꯦꯟꯁꯤꯟꯗꯨꯅ ꯉꯥꯟꯕꯒꯤ ꯃꯄꯥꯝꯕꯣꯝ ꯑꯗꯨꯗ ꯌꯥꯜꯂꯒ ꯀꯩꯅꯣ ꯉꯥꯟꯕ ꯏꯃꯥꯒ ꯄꯥꯕꯨꯡꯒꯅ ꯉꯥꯟꯕ ꯁꯛ ꯈꯪꯅꯅꯤꯡꯉꯦ ꯍꯥꯏꯗꯨꯅ ꯄꯨꯔꯛꯂꯤꯕꯅꯦ ꯂꯥꯛꯑꯣ ꯉꯥꯟꯕ ꯆꯪꯂꯛꯑꯣ ꯁꯤ ꯍꯥꯏꯗꯨꯅ ꯉꯥꯟꯕꯕꯨ ꯉꯝꯕꯣꯏ ꯉꯝꯗꯕꯣꯏ ꯊꯣꯏꯅ ꯆꯤꯡꯗꯨꯅ ꯍꯥꯏꯔꯛꯏ ꯉꯥꯟꯕꯅ ꯑꯗꯨ ꯑꯣꯏꯔꯁꯨ ꯅꯪ ꯑꯩꯉꯣꯟꯗ ꯍꯥꯟꯅ ꯍꯥꯏꯕ ꯌꯥꯏꯗꯅ ꯁꯤꯗ ꯆꯠꯀꯅꯤ ꯍꯥꯏꯕꯁꯨ ꯑꯩꯉꯣꯟꯗ ꯈꯪꯍꯟꯗꯦ ꯊꯕꯛ ꯑꯃ ꯆꯠꯂꯨꯁꯤ ꯍꯥꯏꯔꯒ ꯄꯨꯔꯛꯄ ꯅꯠꯇ꯭ꯔో ꯏꯃꯥ ꯄꯥꯕꯨꯡꯒꯤ ꯃꯥꯡꯗ ꯁ꯭ꯀꯨꯜ ꯆꯠꯈ꯭ꯔꯒ ꯅꯤꯄꯥ ꯑꯃꯒ ꯑꯃꯨꯛ ꯍꯜꯂꯛꯄ ꯍꯥꯏꯕꯁꯦ ꯅꯪꯕꯨ ꯅꯣꯏ ꯏꯃꯥ ꯄꯥꯕꯨꯡꯅ ꯆꯩꯗꯣꯏꯅꯦ ꯅꯪꯅ ꯇꯧꯔꯤꯁꯦ ꯌꯥꯝ ꯂꯥꯜꯂꯦ ꯊꯣꯏ ꯑꯁꯤ ꯍꯥꯏꯔꯒ ꯆꯩꯔꯝꯂꯒ ꯉꯥꯟꯕ ꯈꯣꯡꯊꯥꯡ ꯑꯃ ꯑꯅꯤ ꯍꯦꯛ ꯊꯥꯡꯈꯤ ꯊꯣꯏ ꯉꯥꯟꯕꯗ ꯌꯥꯜꯂꯝꯕ ꯑꯗꯨ ꯇꯞꯅ ꯊꯥꯗꯣꯛꯇꯨꯅ ꯊꯣꯏ ꯉꯥꯟꯕꯗ ꯌꯦꯡꯂꯗꯨꯅ ꯍꯥꯏꯔꯛꯏ ꯊꯣꯏꯅ ꯑꯩ ꯂꯥꯟꯖꯔꯦ ꯉꯥꯟꯕ ꯑꯩꯅ ꯅꯪꯕꯨ ꯅꯨꯡꯁꯤꯕ ꯍꯦꯟꯃꯟꯈꯤꯕꯅ ꯀꯔꯤꯁꯨ ꯈꯟꯊꯗꯅ ꯑꯩꯅ ꯃꯐꯝꯁꯤꯗ ꯆꯠꯂꯨꯁꯦ ꯍꯥꯏꯕꯗ ꯅꯪꯅ ꯌꯥꯔꯣꯏ ꯈꯪꯕꯅ ꯑꯩꯅ ꯅꯪꯉꯣꯟꯗ ꯍꯥꯏꯗꯣꯛꯇꯕꯅꯦ ꯑꯁꯤ ꯍꯥꯏꯗꯨꯅ ꯊꯣꯏ ꯃꯄꯤꯗꯨ ꯇꯞꯅ ꯁꯤꯟꯊꯔꯛꯏ ꯊꯣꯏꯒꯤ ꯋꯥꯗꯣ ꯇꯥꯕꯗ ꯉꯥꯟꯕ ꯊꯥꯡꯂꯝꯕ ꯈꯣꯡꯊꯥꯡ ꯑꯗꯨ ꯆꯞ ꯂꯦꯞꯄꯤ ꯉꯥꯟꯕ ꯃꯃꯥꯏ ꯂꯩꯊꯣꯔꯛꯇꯨꯅ ꯊꯣꯏꯗ ꯌꯦꯡꯂꯛꯏ ꯊꯣꯏ ꯃꯃꯥꯏꯗ ꯅꯣꯟꯊꯔꯒ ꯂꯩꯔꯝꯃꯤ ꯉꯥꯟꯕ ꯁꯣꯔ ꯑꯁꯥꯡꯕ ꯑꯃ ꯍꯣꯟꯗꯣꯛꯇꯨꯅ ꯊꯣꯏꯒꯤ ꯃꯅꯥꯛꯇ ꯆꯪꯁꯤꯜꯂꯛꯏ ꯑꯗꯨꯒ ꯉꯥꯟꯕꯅ ꯐꯔꯦ ꯑꯩ ꯅꯪ ꯍꯥꯏꯕ ꯂꯣꯏ ꯌꯥꯔꯒꯦ ꯑꯁꯤ ꯍꯥꯏꯗꯨꯅ ꯅꯣꯟꯊꯗꯨꯅ ꯂꯩꯔꯤꯕ ꯊꯣꯏꯒꯤ ꯃꯃꯥꯏ ꯑꯗꯨ ꯉꯥꯟꯕꯅ ꯇꯞꯅ ꯅꯣꯟꯈꯠꯄꯤꯔꯍꯟꯗꯨꯅ ꯊꯣꯏꯒꯤ ꯃꯤꯠꯂꯨ ꯑꯅꯤꯗꯨ ꯄꯤꯔꯥꯡ ꯇꯩꯊꯣꯛꯄꯤꯔꯤ ꯉꯥꯟꯕꯅ ꯊꯣꯏꯒꯤ ꯁꯤꯟꯊꯔꯤꯕ ꯄꯤꯔꯥꯡꯗꯨ ꯑꯃꯨꯛꯀꯁꯨ ꯍꯟꯅ ꯇꯩꯊꯣꯛꯄꯤꯔꯛꯏ ꯉꯥꯟꯕꯅ ꯊꯣꯏ ꯑꯩ ꯅꯪ ꯍꯥꯏꯕ ꯂꯣꯏ ꯌꯥꯔꯒꯦ ꯅꯪꯅ ꯀꯞꯄꯗꯣ ꯑꯩ ꯌꯦꯡꯕ ꯉꯝꯗꯤꯌꯦ ꯂꯥꯛꯑꯣ ꯅꯣꯏ ꯏꯃꯥ ꯄꯥꯕꯨꯡ ꯎꯅꯔꯨꯔꯁꯦ ꯑꯁꯨꯝꯅ ꯉꯥꯟꯕꯅ ꯅꯣꯛꯐꯦꯠ ꯇꯧꯔꯒ ꯌꯦꯡꯂꯛꯏ ꯊꯣꯏꯅ
ꯗꯥꯡꯉꯟꯕ ꯁꯤ ꯍꯥꯏꯔꯒ ꯉꯥꯟꯕꯗ ꯈꯪꯀꯣꯟ ꯀꯣꯟꯁꯤꯜꯂꯦ ꯉꯥꯟꯕꯁꯨ ꯊꯣꯏꯕ ꯃꯊꯥꯗ ꯆꯦꯟꯅ ꯀꯣꯟꯁꯤꯟꯖꯩ ꯊꯣꯏꯁꯨ ꯉꯥꯟꯕꯒꯤ ꯃꯊꯥꯗ ꯂꯩꯔꯒ ꯃꯣꯃꯣ ꯅꯣꯛꯆꯔꯦ ꯑꯁꯨꯝꯅ ꯂꯩꯔꯤꯉꯩ ꯁꯅꯥꯔꯩ ꯃꯪꯒꯣꯜꯗ ꯃꯈꯣꯜ ꯈꯔ ꯇꯥꯏ ꯍꯥꯏꯗꯨꯅ ꯊꯣꯛꯂꯛꯏ ꯑꯗꯨꯒ ꯁꯅꯥꯔꯩꯅ ꯏꯆꯥꯁꯤꯡꯕꯨ ꯀꯩ ꯂꯩꯔꯒꯦ ꯊꯣꯏꯗꯤ ꯁ꯭ꯀꯨꯜ ꯆꯠꯈꯤꯕ ꯀꯨꯏꯔꯕꯅꯦ ꯑꯁꯤ ꯍꯥꯏꯔꯛꯏ ꯁꯅꯥꯔꯩꯒꯤ ꯈꯣꯟꯖꯦꯜ ꯇꯥꯕꯗ ꯉꯥꯟꯕ ꯊꯣꯏ ꯀꯣꯂꯝꯕꯗꯨ ꯐꯠ ꯐꯠ ꯊꯥꯗꯣꯛꯂꯒ ꯃꯃꯥꯏ ꯂꯩꯊꯣꯛꯇꯨꯅ ꯂꯩꯔꯛꯏ ꯊꯣꯏꯅ ꯃꯃꯥ ꯑꯩꯅꯦ ꯑꯁꯤ ꯍꯥꯏꯗꯨꯅ ꯃꯃꯥꯗ ꯃꯃꯥꯏ ꯂꯩꯁꯤꯜꯂꯛꯏ ꯁꯅꯥꯔꯩꯅ ꯏꯕꯦꯝꯃ ꯅꯪꯕꯨ ꯉꯁꯥꯏ ꯁ꯭ꯀꯨꯜ ꯆꯠꯈꯤꯕꯗꯥꯏꯅꯦ ꯀꯩꯗꯧꯔꯒꯦ ꯑꯃꯨꯛ ꯍꯜꯂꯛꯑꯗꯤ ꯑꯁꯨꯝꯅ ꯍꯪꯂꯛꯏ ꯊꯣꯏꯅ ꯗꯥꯡꯉꯟꯕꯅ ꯑꯩꯈꯣꯏ ꯌꯨꯝ ꯈꯪꯅꯤꯡꯅꯦꯅ ꯆꯪꯂꯛꯏꯅꯦ ꯑꯁꯨꯝꯅ ꯉꯥꯟꯕꯕꯨ ꯃꯅꯥꯛꯇ ꯆꯤꯡꯁꯤꯟꯗꯨꯅ ꯍꯥꯏꯔꯛꯏ ꯉꯥꯟꯕꯁꯨ ꯏꯀꯥꯏꯔꯗꯨꯅ ꯁꯅꯥꯔꯩꯗ ꯅꯣꯛꯐꯦꯠ ꯇꯧꯔꯒ ꯌꯦꯡꯂꯛꯏ ꯉꯥꯟꯕ ꯅꯣꯛꯐꯦꯠ ꯇꯧꯖꯔꯕꯁꯨ ꯃꯁꯥꯗ ꯄꯥꯈꯠꯄꯅ ꯁꯅꯥꯔꯩꯗ ꯌꯦꯡꯕ ꯉꯝꯂꯛꯇ꯭ꯔꯦ ꯉꯥꯟꯕ ꯅꯣꯛꯐꯦꯠ ꯇꯧꯖꯔꯁꯨ ꯃꯁꯥꯗ ꯄꯥꯈꯠꯄ ꯄꯣꯛꯂꯦ ꯁꯅꯥꯔꯩꯅ ꯉꯥꯡꯂꯛꯀꯗ꯭ꯔꯥ ꯆꯩꯔꯛꯀꯗ꯭ꯔꯥ ꯈꯟꯕꯗ ꯁꯅꯥꯔꯩ ꯉꯥꯟꯕꯕꯨ ꯃꯈꯣꯡꯗꯒꯤ ꯃꯀꯣꯛ ꯐꯥꯎꯕ ꯌꯦꯡꯂꯛꯏ